ꯗꯤꯁꯑꯦꯕꯜ ꯑꯣꯏꯔꯕꯁꯤꯡꯒꯤ ꯁ꯭ꯄꯦꯁꯤꯑꯦꯜ ꯁ꯭ꯀꯨꯜ ꯑꯃ ꯑꯣꯏꯔꯤꯕ Regional Institute of Handicapped Persons, RIHP ꯌꯥꯏꯔꯤꯄꯣꯛꯀꯤ ꯂꯦꯞꯇꯅ ꯄꯥꯡꯊꯣꯛꯇꯨꯅ ꯂꯥꯛꯄ ꯑꯦꯅꯨꯑꯦꯜ ꯁ꯭ꯄꯣꯔꯠꯁ ꯃꯤꯠ 2026 ꯉꯁꯤꯗꯒꯤ CLP leader Manipur Wangkhem assembly ꯀꯣꯟꯁꯇꯤꯇꯨꯌꯦꯟꯁꯤꯒꯤ MLA ꯃꯦꯘꯆꯟꯗ꯭ꯔꯅ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯕꯥꯃꯣꯟ ꯂꯩꯀꯥꯏ ꯌꯨꯊ ꯀ꯭ꯂꯕ ꯌꯥꯏꯔꯤꯄꯣꯛ BYCYꯒꯤ ꯄ꯭ꯂꯦꯒ꯭ꯔꯥꯎꯟꯗ ꯍꯧꯗꯣꯛꯈ꯭ꯔꯦ꯫ ꯅꯨꯃꯤꯠ ꯍꯨꯝꯅꯤ ꯆꯨꯞꯅ ꯃꯁꯥꯟꯅ ꯀꯌꯥꯗ ꯍꯥꯎꯁ ꯃꯔꯤ ꯊꯣꯛꯂꯒ ꯆꯥꯡꯗꯝꯅꯒꯗꯕ ꯁ꯭ꯄꯣꯔꯠꯁ ꯃꯤꯠ ꯑꯗꯨ ꯍꯧꯗꯣꯛꯄꯒꯤ ꯊꯧꯔꯝ ꯑꯗꯨꯗ RIHP ꯌꯥꯏꯔꯤꯄꯣꯛꯀꯤ ꯄ꯭ꯔꯁꯤꯗꯦꯟꯠ ꯗꯣꯛꯇꯔ ꯃꯥꯏꯕꯝ ꯔꯥꯖꯦꯟꯗ꯭ꯔꯅ ꯊꯧꯔꯝ ꯃꯄꯨ ꯑꯗꯨꯒ ꯄꯔꯁꯟꯁ ꯋꯤꯊ ꯗꯤꯁꯑꯦꯕꯤꯂꯤꯇꯤꯁ ꯃꯅꯤꯄꯨꯔꯒꯤ ꯁ꯭ꯇꯦꯠ ꯀꯃꯤꯁꯅꯔ W ꯕꯤꯔꯍꯔꯤ ꯁꯤꯡ, ꯁ꯭ꯄꯦꯁꯤꯑꯦꯜ ꯑꯣꯂꯦꯝꯄꯤꯛꯁ ꯚꯥꯔꯠ ꯃꯅꯤꯄꯨꯔꯒꯤ area director M ꯌꯥꯙꯆꯟꯗ꯭ꯔ, president doctor M ꯑꯛꯁꯌꯀꯨꯃꯥꯔ, composite regional centre, CRC, ꯇꯈꯦꯜ ꯏꯝꯐꯥꯜꯒꯤ ꯗꯤꯔꯦꯛꯇꯔ ꯅꯥꯎꯁꯦꯛꯄꯝ ꯈꯣꯏꯕꯤ, RIPH ꯌꯥꯏꯔꯤꯄꯣꯛꯀꯤ ꯚꯥꯏꯁ ꯄ꯭ꯔꯁꯤꯗꯦꯟꯠ ꯂꯥꯏꯈ꯭ꯔꯝ ꯏꯕꯣꯕꯤ ꯑꯃꯁꯨꯡ ꯗꯤꯁꯇ꯭ꯔꯤꯛ ꯁꯣꯁꯤꯑꯦꯜ ꯋꯦꯜꯐꯤꯌꯔ ꯑꯣꯐꯤꯁꯔ ꯊꯧꯕꯥꯜ K ꯅꯣꯡꯄꯣꯛꯉꯥꯟꯕ ꯁꯂꯥꯏꯆꯥꯅꯆꯤꯡꯕ ꯀꯌꯥꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯑꯊꯣꯏꯕ ꯃꯤꯊꯨꯡꯂꯦꯟꯁꯤꯡ ꯑꯣꯏꯈꯤꯕ MLA ꯃꯦꯘꯆꯟꯗ꯭ꯔꯅ ꯁ꯭ꯀꯨꯜ ꯐꯤꯔꯥꯜ ꯆꯤꯡꯈꯠꯇꯨꯅ ꯑꯃꯗꯤ ꯃꯍꯩꯔꯣꯏꯁꯤꯡꯒꯤ ꯃꯥꯔꯆ ꯄꯥꯁ ꯑꯣꯛꯇꯨꯅ ꯍꯧꯗꯣꯛꯈꯤꯕ ꯅꯨꯃꯤꯠ ꯍꯨꯝꯅꯤ ꯆꯠꯊꯒꯗꯧꯔꯤꯕ ꯁ꯭ꯄꯣꯔꯠꯁ ꯃꯤꯠ ꯑꯁꯤꯗ ꯗꯤꯁꯑꯦꯕꯤꯂꯤꯇꯤꯁ ꯀꯦꯇꯦꯒꯣꯔꯤ ꯈꯨꯗꯤꯡꯃꯛꯀꯤ ꯑꯣꯏꯅ wheelchair race, 100 metre race, softball throw, shot put throw, tug of war, boxing, ꯐꯨꯠꯕꯣꯜꯅꯆꯤꯡꯕ ꯃꯁꯥꯟꯅꯁꯤꯡꯗ ꯆꯥꯡꯗꯝꯅꯒꯅꯤ ꯍꯥꯏꯔꯤ꯫ ꯉꯁꯤ ꯍꯧꯗꯣꯛꯄꯒꯤ ꯑꯍꯥꯟꯕ ꯏꯚꯦꯟꯠ ꯑꯣꯏꯅ ꯁꯦꯀꯦꯟꯗꯔꯤ ꯀꯥꯡꯂꯨꯞꯀꯤ ꯋꯤꯜꯆꯤꯌꯔ ꯂꯝꯖꯦꯜꯗ L ꯍꯔꯤꯗꯥꯁꯅ ꯑꯍꯥꯟꯕ ꯇꯥꯗꯨꯅ ꯒꯣꯜ, ꯃꯤꯁ ꯁꯨꯔꯤꯌꯥꯅ ꯑꯅꯤꯁꯨꯕ ꯇꯥꯗꯨꯅ ꯁꯤꯜꯚꯔ ꯑꯗꯨꯒ KSH ꯅꯅꯥꯎꯅ ꯑꯍꯨꯝꯁꯨꯕ ꯇꯥꯗꯨꯅ ꯕ꯭ꯔꯣꯟꯖ ꯃꯦꯗꯜꯁꯤꯡ ꯐꯪꯈꯤ꯫ ꯃꯈꯣꯡ ꯃꯊꯪ ꯇꯥꯔꯕꯁꯤꯡꯗ ꯉꯁꯤꯒꯤ ꯃꯤꯊꯨꯡꯂꯦꯟꯁꯤꯡꯅ ꯃꯦꯗꯜꯁꯤꯡ ꯌꯦꯟꯊꯣꯛꯈꯤ꯫ ꯁ꯭ꯄꯣꯔꯠꯁ ꯃꯤꯠ ꯑꯗꯨ ꯄꯥꯡꯊꯣꯛꯄꯒꯤ ꯅꯨꯡꯒꯤ ꯑꯣꯏꯕ ꯋꯥꯔꯣꯜ ꯄꯤꯔꯗꯨꯅ RIHP ꯌꯥꯏꯔꯤꯄꯣꯛꯀꯤ ꯁꯦꯀ꯭ꯔꯦꯇꯔꯤ SH ꯀꯨꯟꯖꯕꯤꯍꯥꯔꯤ ꯁꯔꯃꯅ ꯍꯥꯏꯈꯤꯕꯗ, ꯃꯍꯩꯔꯣꯏ 150ꯔꯣꯝ ꯂꯩꯕ ꯄꯔꯁꯟ ꯋꯤꯊ ꯗꯤꯁꯑꯦꯕꯤꯂꯤꯇꯤꯁꯤꯡꯒꯤ ꯁ꯭ꯄꯦꯁꯤꯑꯦꯜ ꯁ꯭ꯀꯨꯜ ꯑꯃ ꯑꯣꯏꯔꯤꯕ RIHP ꯁ꯭ꯀꯨꯜꯒꯤꯁꯨ ꯆꯍꯤꯒꯤ ꯁ꯭ꯄꯣꯔꯠ ꯃꯤꯠ ꯑꯁꯤ ꯁꯤꯟꯗꯨꯅ ꯂꯥꯛꯈꯤꯕꯅꯤ, ꯑꯗꯨꯕꯨ ꯂꯩꯕꯥꯛꯀꯤ ꯑꯣꯏꯕ ꯏꯔꯥꯡꯅ ꯃꯔꯝ ꯑꯣꯏꯗꯨꯅ ꯂꯦꯞꯂꯨꯕꯗꯒꯤ ꯍꯟꯗꯛ ꯈꯔ ꯁꯥꯐꯔꯛꯄꯁꯤꯗ ꯁ꯭ꯄꯣꯔꯠꯁ ꯃꯤꯠ ꯑꯁꯤ ꯄꯥꯡꯊꯣꯛꯄꯅꯤ꯫ ꯍꯧꯖꯤꯛ ꯃꯥꯂꯦꯝꯒꯤ ꯑꯣꯏꯅ ꯑꯑꯣꯟꯕ ꯀꯌꯥ ꯂꯥꯛꯄ ꯗꯤꯁꯑꯦꯕꯜ ꯑꯣꯏꯔꯕꯁꯤꯡꯒꯤ ꯑꯣꯂꯦꯝꯄꯤꯛꯁ, ꯋꯥꯔꯜꯗ ꯆꯦꯝꯄꯤꯌꯟꯁꯤꯞ ꯀꯌꯥ ꯄꯥꯡꯊꯣꯛꯂꯤ ꯑꯃꯗꯤ ꯏꯟꯇꯔꯅꯦꯁꯅꯦꯜ ꯂꯦꯚꯦꯜꯗ ꯃꯦꯗꯜ ꯐꯪꯂꯛꯂꯕ ꯁꯥꯟꯅꯔꯣꯏꯁꯤꯡ ꯂꯩꯉꯥꯛꯅ ꯁꯦꯜꯒꯤ ꯃꯅꯥ ꯄꯤꯗꯨꯅ ꯄꯨꯛꯅꯤꯡ ꯊꯧꯒꯠꯂꯤ ꯑꯃꯗꯤ ꯑꯇꯩ ꯈꯨꯗꯣꯡꯆꯥꯕ ꯀꯌꯥ ꯄꯤꯔꯛꯂꯤ꯫ ꯃꯁꯤꯅ ꯃꯔꯝ ꯑꯣꯏꯔꯒ ꯒ꯭ꯔꯥꯁꯔꯨꯠ ꯂꯦꯚꯦꯜꯗꯒꯤ ꯁꯦꯝꯒꯠꯅꯕ ꯁ꯭ꯀꯨꯜ ꯑꯁꯤꯒꯤꯁꯨ ꯃꯍꯩꯔꯣꯏꯁꯤꯡ ꯑꯁꯤꯗ ꯁꯥꯟꯅꯕꯒꯤ ꯋꯥꯈꯜꯂꯣꯟ ꯑꯗꯨ ꯂꯩꯍꯟꯗꯨꯅ ꯅꯦꯁꯅꯦꯜ, ꯏꯟꯇꯔꯅꯦꯁꯅꯦꯜꯒꯤ ꯊꯥꯛꯇ ꯁꯥꯟꯅꯕ ꯌꯥꯎꯕ ꯉꯝꯅꯅꯕ ꯁ꯭ꯄꯣꯔꯠꯁ ꯃꯤꯠ ꯑꯁꯤ ꯇꯉꯥꯏ ꯐꯗꯅ ꯄꯥꯡꯊꯣꯛꯄꯅꯤ꯫ ꯍꯧꯈꯤꯕ ꯆꯍꯤꯁꯤꯡꯗ RIHPꯒꯤ ꯃꯍꯩꯔꯣꯏ ꯑꯃ ꯑꯃꯗꯤ ꯀꯣꯆ ꯑꯃꯒ ꯏꯟꯇꯔꯅꯦꯁꯅꯦꯜ ꯂꯦꯚꯦꯜꯗ ꯏꯟꯗꯤꯌꯥꯒꯤ ꯃꯍꯨꯠ ꯁꯤꯟꯗꯨꯅ ꯁꯔꯨꯛ ꯌꯥꯔꯨꯕ ꯂꯩꯈ꯭ꯔꯦꯁꯨ ꯍꯥꯏꯈꯤ꯫ ꯑꯊꯣꯏꯕ ꯃꯤꯊꯨꯡꯂꯦꯟ MLA ꯃꯦꯘꯆꯟꯗ꯭ꯔꯅ ꯄꯔꯁꯟ ꯋꯤꯠ ꯗꯤꯁꯦꯕꯤꯂꯤꯇꯤ, PWD ꯑꯣꯏꯔꯤꯕꯁꯤꯡꯒꯤꯗꯃꯛꯇ ꯑꯁꯤꯒꯨꯝꯕ ꯁ꯭ꯄꯣꯔꯠ ꯃꯤꯠ ꯑꯃ ꯄꯥꯡꯊꯣꯛꯄꯤꯕ ꯍꯥꯏꯕꯁꯤ ꯌꯥꯝꯅ ꯄꯨꯛꯅꯤꯡ ꯊꯧꯒꯠꯅꯤꯡꯉꯥꯏꯅꯤ ꯍꯥꯏꯔꯗꯨꯅ ꯁꯤꯜꯂꯤ ꯂꯥꯡꯂꯤꯕꯁꯤꯡ ꯑꯃꯗꯤ ꯁꯔꯨꯛ ꯌꯥꯈꯤꯕ ꯃꯃꯥꯁꯤꯡ ꯄꯨꯝꯅꯃꯛꯄꯨ ꯊꯥꯒꯠꯄ ꯐꯣꯡꯗꯣꯛꯈꯤ꯫ PWDꯁꯤꯡ ꯑꯁꯤ ꯃꯈꯣꯏꯁꯨ ꯑꯩꯈꯣꯏꯒꯨꯝꯅ ꯐꯪꯂꯤꯕ ꯈꯨꯗꯣꯡꯆꯥꯕꯁꯤꯡ ꯑꯁꯤ ꯆꯞ ꯃꯥꯟꯅꯅ ꯃꯈꯣꯏꯗꯁꯨ ꯐꯪꯍꯟꯕ ꯍꯥꯏꯕꯁꯤ ꯑꯩꯈꯣꯏꯒꯤ ꯄꯥꯟꯗꯝ ꯑꯃꯅꯤ, ꯋꯥꯈꯜꯂꯣꯟ ꯑꯃ ꯂꯩꯒꯗꯕꯅꯤ ꯍꯥꯏꯅ ꯃꯈꯣꯏꯅ ꯐꯣꯡꯗꯣꯛꯈꯤ꯫ ꯃꯍꯩ ꯇꯝꯍꯟꯗꯨꯅ ꯑꯃꯗꯤ ꯍꯤꯔꯝ ꯈꯨꯗꯤꯡꯃꯛꯇ ꯁꯔꯨꯛ ꯌꯥꯍꯟꯗꯨꯅ ꯃꯈꯣꯏꯕꯨ ꯃꯤꯌꯥꯝ ꯃꯔꯛꯇ ꯇꯤꯟꯍꯟꯗꯨꯅ ꯁꯦꯝꯒꯠꯀꯗꯕꯅꯤ ꯍꯥꯏꯕ ꯋꯥꯐꯝ MLA ꯃꯦꯘꯆꯟꯗ꯭ꯔꯅ ꯐꯣꯡꯗꯣꯛꯈꯤ꯫